Bala dum nhai. Gokun. Đâu khoai pam giờ chứ soma. Voni sẽ dum pam meda. Ai gokun pa me. Dia binau degi bala ni se. Sadan da nei pam se. Bala pam je. Chima hoigi actor to ing tapamoi. Tang nyo ju ma tang mi gokun lan na tong le si di. Manda pam. Kai ku. Bala. Chima je am yang ni ngame. Gokun hai ta re. मैं मैं नौजी लेजरीब सी कशामथोंग की अखोई कैथेल परेंग दुने अदो सिदा फमली बाई माइबेल सिंग अखोई की इतै मसिंग दा इन इसम संबा अखोई क्वेश्चन नमनि दा हंगजगी तबने अदो मैम वीडियो सी लोय फावो मियंग ताबियो इंटरेस्टिंग ओइगने ने खल्ले मैम अदो मैम वीडियो सी हौजन अब तोरगे मिंगल लेफम गम ता हाबियो वाहन मदा Ai kasamthong nong jam lai ra. Ai gi ming na amom thandara ni. अदो पामजबे एक्टर अमगी ममिंग गम ता हाबियो वा Pagjabe tar se ai di bala pam jaye. अदुना नुपी लक्कले नुपा दति Nupa da gokun. अदो पामजबे फिल्म येंगा कसु कुम येंगा ले नुपरक ता हाबि बियाबा O angang ba kurang ma pan thai na gi do. Mandana kum ba do. Ado ai nupa ga thai na program tau gi bai ta re lai sar ngai da. अदो निंजंग पा है Adu ning sang ai ne. वाली रुमाई लेना बनेबा Au. 이 पामजबे अखोई कलाकार सिंगर अम ता ममिंग हाबि Sami Kumar pam jaye. अदो sei पामजबे sei O Sami Kumar na sakpa. पामजबे sei अमे ते O adudi Sami Kumar na sakpai sei da di ko. Thung na re roi hai ba khang na nung siki nang bu ai na ka dum le chara ge याम फजगरे इसे जो अदो पोचे लोने से पोजु भी को थागत चेरी इमा से बोराजु याम कन्ना हौरी को अदो इमा की मिंग लाइफम अम ता हाबिउ वा Ba ji kasamthong ar ki gini bali sori ko. आगी फाइदी पम एक्टर Ah. फिल्म कुम नुपा कोई हीरो हाई तारे को अम ता हाबिउ Gokul hai ta re. नुपी लगते दी एक्ट्रेस दी Nupi da ba. Nupi da di bala dum nhai. Ah. अदो इमा ना फाइदी की ngasi फाउ तो फाइदा जने येंगे तो फिल्म अदुम हंजन येंगा लेनु फिल्म ता हाबिउ Oh. No do. Gokun gi luong ba ji hing do. Adu am ta. अदो पामजबे कलाकार अम ता हाबिउ इसे Sei sak pa cha. Kana hai de na. को सेन पिउ Pi da di ke no har ge Susmita. सुस्मिता Ah. नुपा दी Nupa da ba. Nupa da na kana hai. Nupa di ya da khang de ba. यामगी मिंग अमसुंग लाइफम अहम अम ता हाबिउ वा आइसे कैसामथोंग इरोम पोखि मपान दगिनी युमनांग ना इरोम मिंगना सुजित कवी यामजे मणिपुर फिल्म की येंगबिब्रा येंगी पामजबे एक्टर अमगी ममिंग अम ता हाबिउ वा एक्टर से होजिकति मयाम पामनाइ से मंगाई गोकुन से दम मयाम येंगबा नुंगाई से माई फिल्म येंगबा नुंगाई ना पामी हेरोइन अम ता हाबिउ वा हेरोइन दी थाइना की दी इसाना पामजबा से लाइदि लाइखिदे सिमा होगी एक्टर तो इंग तपमो से पामी अदुगा अखोइगी यामबना फिल्म अमा अखोइ हंजन हंजन येंगरगसु अदुम येंनिंगा लेबा फिल्म अमगी ममिंग खंगबिब्रा अदुम हौजिसु अदुम येंनिंगा लेबा फिल्म अदुदि मोय लुहोंबगी अहिंगदो गोकुलगा बालागा कुंबदो अदो मोयगी एक्टर तो तुम येंग नुंगायना तुम येंगी पामजब अखोइ सिंगर इसे सकपा अमगी ममिंग अम ता हाबिउ अरिबो ओइगेरा अखोइ अनोबो ओइगेरा अमा हेते याय अपाम हाबिउ सिंगर से दी हुजिक ओइना ता थाय अदुम मोय अयामना ताई लालामो इमो होय अदुम ताई दगी अहनिन लाइखिदमना लाइखिदरे को अनोबगी दा हायरगदी अमकता हाबिरमोबा इसे से थोइना ताना ताजब इसे यमा ओ आइनो हुजिक याम तोइन तारी बसे केनोगी तोमा थांजंगी अखुनबा मनी दो फिजिगी मनी नोंगदम मनंगी दो अदु तोइन ताई थवनजे थोइनजे खोंजिन फतमनिना ngangbodi kaya ngangdre yam nungajari yamga thengnajaba teimagi ming laifam aham lam ta habiu ba Ai heng thang de gi. Sarang them. Koi bi. teimana pamjaba actor hero mami ngam ta habiu ba Hero. Oi ma adu ji khang pe tung khang e. Ni ma tam gi ju ma tam gi gukul lan na tong le si di. Atai di pam de. adigi actress tadi Nupi da ro hai je. Nupi de din hawai je. Sima je am yang ni ngame. hoi lei gidre ko Ti thôi na khanan ngai lai ti da.
โดยที่มันได้ยิงกี่ว่าฟิล์มความเสือยิงแล้วก็จะต้องยิงกันเลยหนึ่งฟิล์มมันเป็นมันมีคดียาก โหลังทวังมันหายเยี่ยงปะตัวอันดูดียังไง เลยเขาก็ยามนายโยเลทาร์ไลกันนับเลยมีมันมีโยเลตัวเลยมากิมิงเลยพมันตาบิวป่ะ ꯑꯩꯒꯤ ꯃꯤꯡ ꯁꯨꯃꯇꯤ ꯀꯧꯋꯦ ꯅꯥꯔꯪꯒꯣꯟꯖꯤꯟꯗꯒꯤ actor hero ꯍꯦꯔꯣꯒꯨꯝꯕꯒꯤ ꯃꯃꯤꯡꯂꯣ ꯑꯩ ꯒꯣꯀꯨꯟ ꯄꯥꯝꯃꯦ adagi actress tadi ꯑꯦꯛꯇ꯭ꯔꯦꯁꯇꯗꯤ ꯀꯔꯤ ꯁꯣꯃꯥ ꯍꯣꯏ ꯑꯗꯒꯤ ꯕꯂꯥ ꯍꯣꯏ ꯑꯗꯨꯝ ꯌꯥꯏ ꯀꯩꯅꯣ ꯇꯧꯋꯤꯗ ꯅꯠꯇ꯭ꯔꯣ ꯑꯗꯒꯤ yengar ka adum yengar lai film ta biuป่ะ ꯊꯥꯖꯕꯩ ꯋꯥꯡꯃꯒꯤ ꯊꯥꯞꯂꯒ ꯅꯤꯡꯁꯤꯡꯕ ꯍꯦꯜꯂꯦꯗꯣ film su pa mi ꯐꯤꯂꯝꯁꯨ ꯄꯥꯝꯃꯤ ꯏꯁꯩꯗꯨꯁꯨ ꯄꯥꯝꯃꯤ ta ka chari ma minga le pham ngam ta biuป่ะ ꯑꯩꯒꯤ ꯂꯩꯐꯝꯗꯤ ꯀꯨꯝꯕꯤ ꯇꯦꯔꯥꯈꯣꯡꯗꯩꯅꯦꯕꯀꯣ ꯁꯤꯗ ꯔꯦꯟꯗ ꯂꯩꯔꯒꯅꯦ ꯏꯟꯖꯥꯡ ꯃꯅꯥ ꯃꯁꯤꯡ ꯌꯣꯜꯂꯒ ꯑꯉꯥꯡ ꯅꯨꯄꯤ ꯂꯥꯏꯔꯤꯛ ꯃꯍꯩ ꯃꯁꯤꯡ ꯇꯝꯅ ꯍꯣꯠꯅꯖꯕꯅꯦ pamjaba khoi film kumba actor amagi maming ngam ta biu ꯌꯥꯝ ꯃꯨꯟꯅꯗꯤ ꯈꯪꯖꯗꯦꯕꯀꯣ ꯕꯨꯀꯨꯟꯁꯦ ꯌꯥꯝ ꯅꯨꯡꯁꯤꯖꯕ ꯍꯥꯏꯇꯥꯔꯦ nupi laktadi ꯅꯨꯄꯤ ꯂꯛꯇꯗꯤ ꯑꯕꯦꯅꯥꯎ ꯑꯗꯒꯤ ꯕꯂꯥ ꯑꯅꯤꯁꯦ ꯃꯣꯏ ꯑꯅꯤꯁꯦ ꯌꯥꯝꯅ ꯅꯨꯡꯁꯤꯖꯩ ꯌꯥꯝ ꯄꯥꯝꯖꯩ aduga pamjaba film yengar ka adum yengar lai ba ite mana ꯁꯨꯝ ꯃꯣꯏ ꯑꯅꯤꯅꯕꯨ ꯀꯨꯝꯃꯗꯤ ꯑꯗꯨꯝ ꯌꯦꯡꯅꯤꯡꯉꯦ ado kalakar singer amagi maming ngam ta biu ba pamba ꯁꯤꯡꯒꯔꯗꯤꯅꯦ ꯍꯧꯖꯤꯛꯀꯥꯟꯒꯤ ꯑꯃꯗꯤ ꯅꯠꯇꯦ ꯁꯨꯝ ꯀꯩꯅꯣꯒꯤ ꯑꯔꯤꯕ ꯏꯁꯩꯒꯤ ꯁꯃꯤ ꯀꯨꯃꯥꯔ ꯍꯣꯏ ꯑꯗꯒꯤ ꯖꯤꯕ ꯂꯣꯏꯅ ꯁꯛꯄꯁꯦ ꯑꯗꯨꯝ ꯄꯥꯝꯖꯩ ꯍꯥꯏꯇꯥꯔꯦ ado sei apamba gadi lai ba ꯑꯁ ꯄꯥꯝꯃꯦ ꯍꯩꯇꯤ ꯑꯗꯨ ꯍꯥꯏꯕꯗꯤ ite magi ming amasung laifam amta habiu ba han boin ꯁꯃꯨꯔꯥꯏꯔꯄꯝ ꯔꯤꯇꯥ laifam ꯌꯦꯂꯥꯡ ꯂꯩꯀꯥꯏ ꯂꯩꯔꯛ ꯑꯆꯧꯕ ite magi pamjaba actor amagi maming amta habiu phai pamjaba ꯑꯦꯛꯇꯔꯁꯤ ꯕꯣꯅꯤꯁꯦ ꯑꯗꯨꯝ ꯄꯥꯝꯃꯦꯗ ado actress tadi ꯁꯣꯃꯥ ado ite mana yamna pamjana yengi film aduga hawisu dum hanjan yengba film amta ꯍꯟꯖꯟ ꯍꯟꯖꯟ ꯌꯦꯡꯅꯤꯡꯕꯁꯦ ꯀꯩꯅꯣꯗ ꯀꯩꯁꯥꯝꯊꯣꯡ ꯀꯔꯤꯕ ꯀꯩꯁꯥꯝꯊꯣꯡ kisamthong thobira ꯀꯩꯁꯥꯝꯊꯣꯡ ꯊꯣꯏꯕꯤꯗꯣ ꯑꯗꯨ ꯃꯁꯤ ꯑꯗꯨꯝ ꯄꯥꯝꯃꯦ lada leigibado ꯂꯤꯂꯥꯗꯁꯨ ꯂꯩꯔꯦ ꯑꯗꯒꯤ ꯀꯩꯅꯣ ꯐꯤꯂꯝꯗꯁꯨ ꯄꯨꯊꯣꯛꯈ꯭ꯔꯦꯗꯅ ꯑꯗꯨ ꯑꯗꯨꯝ ꯄꯥꯝꯃꯦ ꯍꯥꯏꯇꯥꯔꯦ aduga pamjaba singer kalakar amagi maming amta habiu Kalakar. ꯑꯗꯨꯗꯤ ꯀꯩꯅꯣ ꯄꯥꯝꯃꯦ ꯅꯨꯄꯥꯗ ꯑꯣꯏꯅ ꯍꯥꯏꯔꯛꯑꯒꯦ ꯀꯩꯅꯣ ꯀꯔꯤꯕ ari boise ano boise kisu kaide ꯑꯔꯤꯕ ꯑꯣꯏꯔꯒꯅ ꯇꯥꯃꯣ ꯄꯍꯥꯔꯤ ꯄꯥꯕꯨꯡ ꯑꯩꯈꯣꯏꯒꯤꯗꯤ ꯄꯥꯕꯨꯡ ꯍꯥꯏꯇꯥꯔꯦꯀꯣ ꯃꯥꯅ ꯁꯛꯄ ꯏꯁꯩꯁꯦ ꯇꯥꯕ ꯌꯥꯝ ꯅꯨꯡꯉꯥꯏ ꯍꯥꯏꯗꯤ aduga kha anobuda ꯑꯅꯧꯕꯗ ꯍꯥꯏꯇꯥꯔꯒꯅ ꯀꯩꯅꯣ ꯑꯩꯗꯤ ꯕꯣꯕꯤꯟꯁꯤ ꯅꯨꯡꯁꯤꯅꯦ ꯕꯣꯕꯤꯟꯅ ꯄꯥꯝꯃꯤꯅꯦ ꯇꯥꯕꯗ ꯅꯨꯡꯉꯥꯏꯖꯕ ꯍꯥꯏꯇꯥꯔꯦꯀꯣ pamjaba isai matiam tang nang ꯃꯥꯗꯨꯗꯤ ꯏꯁꯩ ꯉꯪꯕꯗꯤ ꯍꯩꯇꯦ ꯑꯩꯗꯤ oh yam nungai ite ma pot sitpa ju abiu ko ite magi ming amasung laifam ahan boin amta habiu ba ꯑꯩꯒꯤꯅ ꯏꯔꯦꯡꯕꯝ ꯑꯣꯡꯕꯤ ꯁꯨꯖꯂꯇꯥ ꯂꯩꯐꯝꯅ ꯈꯥꯡꯉꯦꯝꯄꯜꯂꯤ ꯄꯪꯈꯥ ꯅꯤꯉꯣꯝ ꯂꯩꯔꯛ ite mana khwadi pamjaba actor amagi maming amta habiu ba ꯑꯩꯅ ꯈ꯭ꯋꯥꯏ ꯄꯥꯝꯖꯕꯁꯦ ꯁꯣꯃꯥ aduna actress ni ꯍꯣꯏ ꯑꯦꯛꯇꯔ nupada ꯍꯣꯏ ꯅꯨꯄꯥꯒꯤꯅ ꯒꯨꯀꯨꯟ bukul ado pamjaba film team na yengar su hanjan adum yenga leiba film amta ga habiu ꯆꯪꯁꯤ ꯆꯪ sang si olen ko mado ꯑꯣꯂꯦꯡꯒ ꯁꯤꯃꯥꯒ ꯇꯧꯔ ꯀꯨꯝꯕꯗꯣ ꯌꯥꯝ ꯄꯥꯝꯖꯩꯌꯦ aduga khoi pamjaba singer amta ga habiu ꯁꯤꯡꯒꯔꯅꯅꯦ ꯀꯩꯅꯣ ꯑꯁꯦ ꯀꯔꯤ ꯀꯃꯂꯥ ꯆꯣꯡꯊꯥꯡ ꯀꯃꯂꯥꯁꯦ ꯌꯥꯝ ꯄꯥꯝꯖꯩ adu pamjaba isai amta ga habiu ita uriray ita malika nakoisu ay buragano yam pamjay chongthang kamalase yam nungai jere ite magi post yam sitpa ju oi jenu ko thagat jeri ite mabo ite magi ming laifam amta habiu ba hamada ꯑꯩꯒꯤ ꯃꯤꯡ ꯁꯔꯃꯤꯂꯥ ꯀꯧꯋꯦ ꯑꯩ ꯁꯤ ꯁ꯭ꯀꯨꯜꯗꯩꯅꯦ ꯁꯤꯡꯉꯥꯈꯝꯂꯛꯇꯒꯤ oh ado ite mana pamjaba actor amagi maming amta habiu ba ꯃꯅꯤꯄꯨꯔꯒꯤꯗꯤ ꯒꯣꯀꯨꯜ ꯄꯥꯝꯃꯦ ꯍꯥꯏꯇꯥꯔꯦ oh ade actress tadi ꯑꯦꯛꯇ꯭ꯔꯦꯁꯇꯗꯤ hꯧꯖꯤꯛꯀꯤꯗꯤ ꯀꯌꯥ ꯍꯥꯏꯗꯣꯏꯅꯣ ꯕꯂꯥ ꯍꯥꯟꯅꯒꯤꯗꯤ ꯕꯂꯥ ꯄꯥꯝꯃꯦꯕꯀꯣ ꯍꯧꯖꯤꯛꯀꯤꯗꯤ ꯄꯥꯛ ꯌꯦꯡꯗꯕ ꯈꯪꯗ꯭ꯔꯦ pamjaba film amta ga habiu ba ꯃꯩꯇꯩꯔꯣꯟꯒꯤ ꯐꯤꯂꯝꯁꯦ adum yengar su yenga leini ko film mai tar ꯊꯥꯏꯅꯒꯤ ꯀꯔꯤꯕ ꯀꯣꯔꯧ ꯉꯥꯟꯕ ꯍꯥꯏꯕ꯭ꯔꯥ ꯀꯣꯔꯧ ꯉꯥꯟꯕ ꯍꯥꯏꯕ꯭ꯔꯥ gokul ꯒꯣꯀꯨꯜꯒꯨꯝꯕꯗꯣ oh
ꯏꯇꯩꯃꯒꯤ ꯃꯤꯡ ꯑꯃꯁꯨꯡ ꯂꯩꯐꯝ ꯑꯍꯥꯟꯕ ꯑꯝꯇ ꯍꯥꯏꯕꯤꯌꯨ ꯑꯆꯣꯝ ꯔꯥꯙꯥꯄ꯭ꯌꯥꯔꯤ ꯀꯩꯁꯥꯝꯊꯣꯡ ꯇꯣꯞ ꯂꯦꯛꯇ ꯂꯩꯕ ꯑꯗꯨꯒ ꯑꯩꯒꯤ ꯑꯦꯛꯇ꯭ꯔꯦꯁ ꯄꯥꯝꯖꯕꯅꯅꯦ ꯑꯩꯗꯤ ꯀꯩꯅꯣꯅ ꯁꯗꯥꯟꯗꯅ ꯏꯄꯥꯝ ꯄꯥꯝꯖꯩ ꯑꯦꯛꯇꯔꯗ ꯅꯨꯄꯤꯗꯗꯤ ꯅꯨꯄꯤꯁꯦ ꯀꯅꯥ ꯍꯥꯏꯁꯤꯒꯦ ꯑꯗꯨꯝ ꯌꯦꯡꯅꯤꯡꯉ ꯂꯩꯕꯁꯦ ꯃꯟꯗꯥꯅ ꯄꯥꯝ ꯄꯥꯝꯖꯕ ꯐꯤꯂꯝ ꯑꯃꯒꯤ ꯃꯃꯤꯡ ꯑꯝꯇ ꯍꯥꯏꯕꯤꯕ ꯌꯥꯒꯗ꯭ꯔꯥ ꯄꯥꯝꯖꯕ ꯐꯤꯂꯝꯁꯦ ꯕꯁꯟꯇ ꯅꯣꯡꯉꯥꯜꯂꯝꯗꯥꯏꯅ ꯏꯄꯥꯝ ꯄꯥꯝꯖꯩ ꯁꯤꯡꯒꯔ ꯑꯄꯥꯝꯕ ꯀꯂꯥꯀꯥꯔ ꯁꯤꯡꯒꯔ ꯑꯝꯇꯒ ꯍꯥꯏꯕꯤꯌꯨꯕ ꯀꯩꯅꯣꯅ ꯅꯥꯎꯕꯣꯏꯅ ꯏꯄꯥꯝ ꯄꯥꯝꯖꯩ ꯄꯥꯝꯖꯕ ꯏꯁꯩ ꯃꯇꯦꯛ ꯑꯝꯇꯒ ꯑꯁ ꯉꯝꯃꯔꯣꯏꯗ ꯌꯥꯝ ꯅꯨꯡꯉꯥꯏꯖꯔꯦ ꯏꯇꯩꯃ ꯏꯃꯥꯒꯤ ꯃꯤꯡ ꯂꯩꯐꯝ ꯑꯝꯇ ꯍꯥꯏꯕꯤꯌꯨꯕ ꯑꯍꯥꯟꯕꯗ ꯑꯩꯁꯦ ꯀꯩꯁꯥꯝꯊꯣꯡ ꯌꯦꯂꯥꯡ ꯂꯩꯀꯥꯏ ꯂꯩꯔꯛ ꯃꯆꯥ ꯃꯅꯨꯡꯗꯒꯤ ꯌꯨꯝꯅꯥꯛꯅ ꯌꯦꯡꯀꯣꯛꯐꯝ ꯑꯣꯡꯕꯤ ꯈꯦꯔꯣꯗꯥ ꯗꯦꯕꯤ ꯑꯄꯥꯝꯕ ꯑꯦꯛꯇꯔ ꯑꯃꯒꯤ ꯃꯃꯤꯡ ꯑꯝꯇ ꯍꯥꯏꯕꯤꯌꯨꯕ ꯏꯃꯥꯅ ꯈ꯭ꯋꯥꯏ ꯄꯥꯝꯖꯕ ꯑꯩꯒꯤꯗꯤ ꯀꯩꯅꯣ ꯅꯣꯏꯒꯤ ꯒꯣꯀꯨꯟꯗꯣ ꯑꯗꯨꯝ ꯄꯥꯝꯃꯦ ꯑꯦꯛꯇ꯭ꯔꯦꯁꯇꯗꯤ ꯀꯩꯅꯣ ꯄꯥꯝꯃꯦ ꯃꯟꯗꯥ ꯄꯥꯝꯃꯦ ꯄꯥꯝꯖꯕ ꯐꯤꯂꯝ ꯌꯦꯡꯉꯒꯁꯨ ꯑꯗꯨꯝ ꯌꯦꯡꯉ ꯂꯩꯕ ꯐꯤꯂꯝꯒ ꯂꯩ ꯑꯩꯗꯤ ꯀꯩꯅꯣ ꯄꯥꯝꯃꯦ ꯏꯃꯣꯏꯅꯨ 1 2 ꯃꯣꯏ ꯁꯦꯔꯦꯟꯗꯨ ꯄꯥꯝꯃꯦ ꯑꯩꯁꯨ ꯄꯥꯝꯃꯦ ꯑꯗꯣ ꯀꯂꯥꯀꯥꯔ ꯑꯄꯥꯝꯕ ꯀꯂꯥꯀꯥꯔ ꯑꯝꯇꯒ ꯀꯂꯥꯀꯥꯔꯁꯤ ꯀꯩꯅꯣꯅ ꯏꯄꯥꯝ ꯄꯥꯝꯃꯦ ꯃꯩ ꯃꯃꯤꯡꯗꯣ ꯑꯩ ꯀꯥꯎꯈ꯭ꯔꯦꯅꯦ ꯑꯃ ꯁꯣꯝꯗꯒꯤ ꯑꯃ ꯍꯟꯗꯛ ꯂꯨꯍꯣꯡꯈꯤꯕꯗꯣ ꯕꯣꯅꯤꯌꯝ 이세이가 딜레이가 밤도 이세이 따라 레이가ꯊꯣꯏꯅ ꯑꯩ ꯑꯗꯨꯗꯤ ꯈꯜꯂꯨꯗꯦ ꯍꯥꯏꯕꯗꯤ ꯑꯗꯨꯝ ꯑꯩꯅ ꯅꯨꯡꯉꯥꯏꯕ ꯂꯩꯔꯒꯗꯤ ꯑꯗꯨꯝ ꯑꯩꯗꯤ ꯑꯔꯥꯡꯕ ꯄꯥꯝꯃꯦ ꯑꯍꯜꯂꯣꯁꯨ ꯑꯩꯈꯣꯏꯒꯤ ꯑꯍꯟꯒꯤ ꯏꯁꯩ ꯇꯥꯅꯤꯡꯗꯦ ꯑꯗꯨꯃꯥꯏꯅ ꯇꯧꯋꯦ ꯇꯥꯅꯤꯡꯗꯦ ꯊꯥꯒꯠꯆꯔꯤ 이마의 ꯄꯣꯠꯁꯦ ꯂꯣꯏ ꯁꯤꯠꯄꯁꯨ ꯑꯣꯏꯕꯤꯌꯨꯀꯣ 이마ꯒꯤ ꯃꯤꯡ ꯂꯩꯐꯝ ꯑꯝꯇ ꯍꯥꯏꯕꯤꯌꯨꯕ ꯑꯍꯥꯟꯕꯗ ꯑꯩꯅꯦ ꯖꯃꯨꯅꯥ ꯀꯩꯁꯥꯝꯊꯣꯡ ꯊꯥꯡꯖꯝꯗ 이마ꯅ ꯄꯥꯝꯖꯕ ꯍꯦꯔꯣ ꯑꯦꯛꯇꯔ ꯑꯃꯒꯤ ꯃꯃꯤꯡ ꯑꯝꯇ ꯍꯥꯏꯕꯤꯌꯨꯕ ꯑꯩꯔꯣ ꯀꯥꯏꯀꯨ ꯑꯦꯛꯇ꯭ꯔꯦꯁꯇꯗꯤ ꯍꯦꯔꯣꯏꯟꯗꯗꯤ ꯍꯣꯔꯦꯟꯅꯤꯔꯣ ꯃꯟꯗꯥ ꯑꯗꯨ ꯄꯥꯝꯖꯕ ꯐꯤꯂꯝ ꯑꯝꯇ ꯍꯥꯏꯕꯤꯌꯨꯕ ꯐꯤꯂꯝꯗꯣ ꯑꯗꯨꯝ ꯌꯦꯡꯉꯒ ꯂꯩꯕꯤꯕ ꯌꯦꯡꯉꯒꯁꯨ ꯐꯤꯂꯝꯗꯨꯁꯨ ꯀꯥꯎꯔꯦꯅꯦ ꯀꯨꯏꯅ ꯌꯦꯡꯒ ꯀꯅꯥꯅ ꯀꯨꯝꯃꯦꯗꯤ ꯈꯪꯕꯤꯕ꯭ꯔꯥ ꯁꯗꯥꯟꯗꯅ ꯀꯨꯝꯕ ꯐꯤꯂꯝ ꯑꯩꯅ ꯌꯥꯝ ꯄꯥꯝꯖꯈꯤꯕ ꯑꯃ ꯂꯩ ꯀꯥꯎꯔꯦ ꯃꯃꯤꯡꯗꯣ ꯈꯨꯖꯤ ꯑꯗꯒꯤ ꯄꯥꯝꯖꯕ ꯑꯩꯈꯣꯏꯒꯤ ꯀꯂꯥꯀꯥꯔ ꯁꯤꯡꯒꯔ ꯑꯝꯇ ꯍꯥꯏꯕꯤꯌꯨꯕ ꯑꯗꯨꯅ ꯁꯗꯥꯟꯗ ꯃꯥꯒꯤ ꯃꯤꯡ ꯂꯩꯐꯝ ꯑꯝꯇ ꯍꯥꯏꯕꯤꯌꯨ ꯑꯍꯥꯟꯕꯗ ꯑꯩ ꯃꯣꯝꯕꯤ ꯅꯥꯌꯥꯟꯈꯣꯟꯖꯤꯟꯗꯒꯤ ꯅꯥꯌꯥꯟꯈꯣꯟꯖꯤꯟ ꯃꯌꯥ ꯂꯩꯀꯥꯏ ꯍꯦꯔꯣꯁꯦ ꯃꯥꯅꯁꯨ ꯍꯥꯏꯈ꯭ꯔꯦ ꯕꯨꯀꯨꯟ ꯍꯦꯔꯣꯅꯤꯗꯅ ꯈꯪꯗꯦ ꯑꯩꯈꯣꯏ ꯏꯃꯧ ꯅꯨꯄꯤꯁꯨ ꯑꯣꯏ ꯕꯂꯥ ꯑꯗꯒꯤ ꯐꯤꯂꯝ ꯄꯥꯝꯖꯕ ꯐꯤꯂꯝ ꯑꯝꯇ ꯍꯥꯏꯕꯤꯌꯨꯕ ꯄꯥꯝꯖꯕꯁꯦ ꯀꯔꯤꯅꯣ ꯀꯥꯎꯈ꯭ꯔꯦꯅꯦ ꯀꯩꯗꯣ ꯀꯥꯎꯈ꯭ꯔꯦ ꯕꯂꯥꯒ ꯕꯨꯀꯨꯟꯒ ꯀꯨꯝꯕꯗꯣ ꯀꯔꯤꯑꯕ